ꯍꯧꯖꯤꯛ ꯍꯤꯟꯖꯥꯡꯁꯦ ꯂꯣꯏꯔꯦ ꯊꯥꯡꯗꯔꯦ ꯃꯆꯨꯁꯦ ꯐꯖꯕ꯭ꯔꯥ ꯃꯌꯥꯝ ꯀꯣꯃꯦꯟꯗ ꯍꯥꯏꯕꯤꯔꯛꯑꯣ ꯐꯖꯩ ꯐꯖꯗꯦ ꯑꯩꯗꯣ ꯃꯆꯨꯁꯦ ꯀꯣꯃꯦꯟꯗ ꯍꯥꯏꯕꯤꯔꯛꯑꯣ ꯁꯔꯦꯡꯗꯤ ꯈꯔꯗꯤ ꯄꯤꯛꯑꯦ ꯂꯣꯀꯦꯜꯒꯤꯅꯤ ꯑꯩꯈꯣꯏ ꯃꯥꯅ ꯈꯥꯖꯤꯡꯒ ꯕꯦꯁꯣꯟꯒ ꯕꯣꯔꯥ ꯖꯅꯝꯒ ꯊꯤꯠꯂꯦ ꯃꯃꯥꯅ ꯁꯔꯦꯡ ꯉꯧꯕ꯭ꯔꯥ ꯑꯩꯕꯨ ꯄꯣꯛꯈꯥꯏꯅ ꯁꯤꯕꯨ ꯁꯤꯔꯝꯒꯅꯤ ꯃꯀꯣꯛ ꯃꯔꯨꯒ ꯑꯂꯨꯒ ꯉꯧꯔꯤ ꯀꯦꯃꯦꯔꯥ ꯄꯥꯏꯕꯤꯅꯕ ꯂꯩꯇ꯭ꯔꯦ ꯑꯗꯨꯅ ꯏꯁꯥ ꯏꯇꯣꯝꯇꯅ ꯄꯥꯏꯔꯦ ꯏꯁꯥ ꯏꯇꯣꯝꯇꯅ ꯊꯣꯡꯉꯦ ꯍꯧꯖꯤꯛ ꯃꯔꯣꯏ ꯃꯄꯥꯡ ꯑꯣꯏꯅ ꯍꯥꯞꯄ ꯂꯣꯏꯔꯦ ꯍꯧꯖꯤꯛ ꯌꯣꯡ ꯁꯧꯔꯦ ꯃꯍꯤ ꯈꯤꯇꯪ ꯍꯥꯞꯄꯒ ꯐꯨꯜꯂꯤ ꯄꯨꯔꯥ ꯍꯥꯞꯇ꯭ꯔꯤꯀꯣ ꯁꯤꯁꯦ ꯐꯖꯗ꯭ꯔꯥ ꯁꯧꯒꯠꯂꯛꯑꯦ ꯕ꯭ꯔꯣꯡ ꯕ꯭ꯔꯣꯡ ꯂꯥꯎꯅ ꯍꯧꯖꯤꯛ ꯍꯤꯟꯖꯥꯡꯁꯦ ꯂꯣꯏꯔꯦ ꯊꯥꯡꯗꯔꯦ ꯃꯆꯨꯁꯦ ꯐꯖꯕ꯭ꯔꯥ ꯃꯌꯥꯝ ꯀꯣꯃꯦꯟꯗ ꯍꯥꯏꯕꯤꯔꯛꯑꯣ ꯐꯖꯩ ꯐꯖꯗꯦ ꯑꯩꯗꯣ ꯃꯆꯨꯁꯦ ꯀꯣꯃꯦꯟꯗ ꯍꯥꯏꯕꯤ ꯁꯧꯒ꯭ꯔꯤꯁꯦ ꯍꯪꯉꯨꯅꯦ ꯐꯖꯅ ꯕ꯭ꯔꯣꯡ ꯕ꯭ꯔꯣꯡ ꯁꯧꯔꯦ ꯁꯧꯒ꯭ꯔꯤꯁꯦ ꯅꯨꯡꯁꯥ ꯁꯥꯕꯁꯤꯒ ꯁꯧꯒ꯭ꯔꯤ ꯑꯃ ꯌꯥꯎꯍꯜꯂꯒꯦ ꯍꯥꯏ ꯃꯌꯥꯝ ꯍꯥꯏ एवरीवन वेलकम बैक टू माय चैनल ngасigi mukbangsidi sareng thongba ama leijare khajing bora ama leijare hausabi thongba ama leijare adai camera sisu jam phajana khinba haideba magi mawong se kamai thamdoina ije jamna su uba ngamdiba aina tawbase asiga sareng thongba ama leijare ado mayam ai jaba haujarage do ahanbagi hinjang sidi sareng thongbadagi hana तौजरगे हाउसबीसीना लोरमदाइदा थगे अनुसा साबनिना हाउसबीसो अमा जाहले अदो जिसिगा साइरेंग थोंगबसे सिगा लेजरे मया दो साइरेंग थोंगबसे हाना हौजरगे ngasu machi ama hape ado ahan bagi chakom sidi aigi viewer subscribe to biba mayam dai injarage dudi chajarage नुसा साबनिना चाकसु जाम साबा ngamdeaba sareng thongbai jam satina hawrame khajing baraja jajaraga नुसा साबनिना वीडियो से थांगरपा ngamdre थबक से दुम खरा कनबा अदुना वीडियो से थांगरपा ngamdreba नुसा साबनिना वीडियो से थांगरपा ngamdre ai chaksu jam chaningde aba nusa sabanina
ꯍꯥꯎꯁꯕꯤꯁꯤꯅ ꯏꯁꯤꯡꯒꯤ ꯃꯍꯨꯠ ꯑꯣꯏꯅ ꯊꯛꯆꯔꯒꯦ ꯍꯥꯎꯁꯕꯤ ꯊꯣꯡꯕꯁꯤꯅ ꯄꯦꯜꯂꯦ ꯅꯨꯡꯁꯥ ꯁꯥꯕꯁꯤꯒꯗꯤ ꯁꯥꯏꯔꯦꯡ ꯊꯣꯡꯕꯁꯦ ꯐꯖꯅ ꯍꯥꯎꯔꯝꯃꯦ ꯁꯥꯔꯦ ꯉꯁꯤꯒꯤ ꯅꯨꯡꯁꯥꯁꯦ ꯈꯨꯠꯁꯥ ꯑꯃ ꯁꯥꯏꯔꯦꯡ ꯊꯣꯡꯕꯁꯦ ꯑꯩꯈꯣꯏ ꯃꯃꯥꯗꯤ ꯆꯥꯕ ꯌꯥꯗꯦꯕ ꯑꯗꯨꯅ ꯅꯨꯡꯉꯥꯏꯇꯕꯅ ꯑꯗꯨꯅ ꯏꯆꯤꯟ ꯏꯅꯥꯎꯇ ꯑꯗꯨꯝ ꯆꯥꯔꯦ ꯉꯁꯤꯒꯤ ꯁꯥꯏꯔꯦꯡ ꯊꯣꯡꯕꯁꯤꯗꯤ ꯅꯨꯡꯁꯥ ꯁꯥꯕꯅꯤꯅ ꯑꯝꯇ ꯆꯥꯁꯤꯟꯕ ꯉꯝꯗꯦ ꯉꯥ ꯃꯀꯣꯛꯁꯦ ꯆꯥꯈꯤ ꯁꯥꯏꯔꯦꯡ ꯊꯣꯡꯕꯁꯦ ꯊꯨꯝ ꯃꯣꯔꯣꯛ ꯆꯨꯗꯗꯤ ꯍꯥꯎꯇꯦꯕ ꯑꯆꯝꯕ ꯉꯥꯅꯤꯅ ꯈꯔ ꯊꯨꯝ ꯃꯣꯔꯣꯛ ꯀꯟꯕꯩ ꯃꯊꯧ ꯇꯥꯏꯕ ꯑꯗꯨ ꯈꯛꯇꯅꯤ ꯁꯥꯏꯔꯦꯡ ꯊꯣꯡꯕ ꯍꯥꯎꯔꯤꯁꯦ ꯃꯀꯣꯛ ꯃꯔꯨ ꯆꯨꯞꯄꯁꯦ ꯌꯥꯝ ꯄꯥꯝꯃꯦꯕ ꯗꯦꯁꯥ ꯉꯥ ꯊꯣꯡꯉꯗꯤ ꯃꯀꯣꯛ ꯃꯔꯨ ꯆꯨꯞꯄꯁꯦ ꯌꯥꯝ ꯁꯥꯊꯤꯅ ꯑꯩ ꯄꯥꯝꯃꯦꯕ ꯉꯥ ꯃꯇꯨꯝ ꯆꯥꯔꯁꯨ ꯄꯦꯟꯗꯦꯕ ꯃꯀꯣꯛ ꯃꯔꯨ ꯆꯨꯞꯄꯁꯤꯅ ꯈ꯭ꯋꯥꯏꯗꯩ ꯄꯥꯝꯖꯩꯕ ꯃꯇꯥꯡꯁꯤꯗ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ ꯀꯔꯤꯒꯨꯝꯕ ꯑꯩꯒꯤ ꯚꯤꯗꯤꯑꯣꯁꯤꯅ ꯅꯨꯡꯉꯥꯏꯕꯤꯕ ꯇꯥꯔꯒꯗꯤ ꯂꯥꯏꯛ ꯁꯕꯁꯀ꯭ꯔꯥꯏꯕ ꯁꯤꯌꯥꯔ ꯇꯧꯁꯟꯕꯤꯔꯝꯃꯣ ꯅꯧꯅ ꯌꯦꯡꯕ ꯏꯆꯤꯟ ꯏꯅꯥꯎ ꯑꯣꯏꯕ ꯇꯥꯔꯒꯅ ꯁꯕꯁꯀ꯭ꯔꯥꯏꯕ ꯇꯧꯁꯟꯕꯤꯔꯝꯃꯣ ꯑꯗꯣ ꯃꯇꯥꯡ ꯑꯁꯤꯗ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ ꯉꯁꯤꯒꯤꯗꯤ ꯕꯥꯏ ꯕꯥꯏ